ꯕ꯭ꯔꯤꯇꯤꯁꯇꯒꯤꯁꯨ ꯍꯦꯟꯅ ꯁꯥꯊꯤꯕ꯫ ꯏꯆꯜ ꯏꯅꯥꯎꯆꯥ, ꯑꯩꯈꯣꯏꯅ ꯁꯨꯝ ꯋꯥꯔꯤ ꯇꯥꯕꯗ ꯕ꯭ꯔꯤꯇꯤꯁꯅ ꯏꯟꯗꯤꯌꯥ ꯃꯆꯥꯁꯤꯡꯕꯨ ꯅꯩꯔꯝꯃꯤ ꯑꯣꯠꯂꯝꯃꯤ ꯍꯥꯏꯕꯗꯣ, ꯑꯩꯒꯤ ꯋꯥꯈꯜꯗꯗꯤ ꯕ꯭ꯔꯤꯇꯤꯁꯅ ꯑꯩꯈꯣꯏ ꯏꯟꯗꯤꯌꯥ ꯃꯆꯥꯕꯨ ꯑꯣꯠꯄ ꯅꯩꯕꯗꯒꯤꯗꯤ ꯍꯧꯖꯤꯛ ꯑꯣꯠꯂꯛꯂꯤꯕ ꯅꯩꯔꯛꯂꯤꯕꯁꯤꯅ ꯁꯔꯨꯛ 10 ꯍꯦꯟꯗꯧꯔꯕ꯭ꯔꯥ ꯍꯥꯏꯅ ꯑꯩꯗꯤ ꯈꯟꯖꯩ꯫ ꯕ꯭ꯔꯤꯇꯤꯁꯅ ꯐꯥꯎꯕ ꯃꯨꯁꯂꯤꯝꯁꯤꯡꯒꯤ ꯃꯁꯖꯤꯗ ꯊꯨꯒꯥꯏꯌꯨ, ꯃꯗ꯭ꯔꯁꯥ ꯊꯨꯒꯥꯏꯌꯨ, ꯏꯗꯒꯥ ꯊꯨꯒꯥꯏꯌꯨ, ꯅꯠꯇ꯭ꯔꯒꯅ ꯃꯨꯁꯂꯤꯝꯁꯤꯡꯒꯤ ꯋꯥꯛꯐ ꯇꯧꯔꯝꯂꯕ ꯂꯝꯁꯤꯡꯁꯦ ꯂꯧꯁꯤꯜꯂꯨ ꯍꯥꯏꯕꯁꯦ ꯑꯩꯗꯤ ꯕ꯭ꯔꯤꯇꯤꯁꯀꯤ ꯆꯍꯤ 200ꯒꯤ ꯍꯤꯁꯇ꯭ꯔꯤꯁꯤꯗ ꯑꯃ ꯐꯥꯎꯕ ꯊꯦꯡꯅꯖꯗ꯭ꯔꯤ꯫ ꯑꯩꯅ ꯐꯅ ꯌꯥꯝꯅ ꯂꯥꯏꯔꯤꯛ ꯄꯥꯔꯦ, ꯍꯦꯛ ꯀ꯭ꯂꯥꯁ 1ꯗꯒꯤ ꯍꯧꯔꯒ MA ꯐꯥꯎ ꯇꯝꯖꯔꯛꯄ ꯍꯤꯁꯇ꯭ꯔꯤꯁꯦ ꯑꯩ ꯏꯁꯥꯁꯨ ꯐꯅ ꯌꯥꯝꯅꯗꯤ ꯏꯟꯇꯔꯦꯁ ꯂꯩꯖꯕ ꯃꯤꯁꯛꯅꯤ, ꯉꯁꯤ ꯐꯥꯎ ꯊꯦꯡꯅꯗ꯭ꯔꯤ꯫ ꯑꯗꯨꯕꯨ BJP ꯂꯩꯉꯥꯛꯁꯤꯅ ꯍꯥꯏꯔꯤꯕ ꯇꯣꯉꯥꯟ ꯇꯣꯉꯥꯟꯕ ꯂꯣ ꯁꯦꯝꯖꯤꯜꯂꯛꯂꯒ ꯃꯥꯏꯅꯣꯔꯤꯇꯤꯁꯤꯡꯗ, ꯏꯟꯗꯤꯖꯤꯅꯁ ꯄꯤꯄꯜꯁꯤꯡꯁꯦ ꯇꯞꯅ ꯇꯞꯅ ꯃꯨꯊꯠꯅꯅꯕ ꯉꯁꯥꯏꯒꯤ ꯋꯥꯟ ꯔꯤꯂꯤꯖꯟ ꯋꯥꯟ ꯅꯦꯁꯟꯁꯦ RSSꯅ ꯄꯤꯕ ꯑꯥꯏꯗꯤꯌꯣꯂꯣꯖꯤꯗꯣ ꯃꯈꯣꯏꯅ ꯑꯦꯄ꯭ꯂꯥꯏ ꯇꯧꯔꯛꯂꯕ꯭ꯔꯥ ꯍꯥꯏꯕꯁꯦ ꯑꯩꯗꯤ ꯁ꯭ꯋꯥꯏꯗ ꯆꯨꯝꯕ꯭ꯔꯥ ꯍꯥꯏꯅ ꯈꯟꯖꯩ꯫ ꯑꯗꯨꯅꯅꯤ ꯑꯩꯍꯥꯛꯅ ꯁꯨꯄ꯭ꯔꯤꯝ ꯀꯣꯔꯠꯇ ꯋꯥꯛꯐ ꯑꯦꯛꯁꯦ ꯆꯦꯂꯦꯟꯖ ꯇꯧꯒꯅꯤ ꯍꯥꯏꯅ ꯆꯠꯆꯔꯨꯔꯤꯕ꯫ ꯁꯨꯄ꯭ꯔꯤꯝ ꯀꯣꯔꯠꯅꯁꯨ ꯅꯨꯡꯁꯤꯕꯤꯗꯅ ꯑꯣꯜꯃꯣꯁ 50%ꯗꯤ ꯑꯩꯈꯣꯏꯒꯤꯗꯃꯛꯇ ꯃꯥꯐ ꯇꯧꯕꯤꯕ, ꯑꯩꯈꯣꯏꯕꯨ ꯈꯤꯇꯪ ꯀꯣꯝꯊꯣꯛꯍꯟꯕꯤꯔꯦ꯫ ꯑꯗꯨꯕꯨ ꯐꯝꯕꯤꯔꯤꯕ ꯏꯆꯤꯜ ꯏꯅꯥꯎꯁꯥ, ꯄ꯭ꯔꯃꯥꯟ ꯃꯆꯥ ꯑꯃꯈꯛꯇꯪ ꯇꯧꯁꯦ꯫ ꯍꯧꯖꯤꯛ ꯆꯥꯛ ꯂꯥꯝꯅ ꯉꯥꯏꯅꯔꯤꯕꯁꯦ, ꯆꯥꯛ ꯈꯛꯇꯪ ꯍꯥꯞꯄꯒ ꯏꯟꯖꯥꯡ ꯍꯩꯔꯛꯇꯕꯗ ꯑꯩꯈꯣꯏ ꯑꯄꯦꯟꯕ ꯅꯥꯏꯒꯗ꯭ꯔꯅꯦ? ꯑꯄꯦꯟꯕ ꯁꯨꯡꯅꯥꯏ ꯅꯥꯏꯔꯣꯏ꯫ ꯀꯔꯤꯅꯣ ꯅꯣꯏꯅ ꯇꯧꯔꯤꯁꯤꯕꯣ? ꯆꯥꯛ ꯍꯥꯞꯄꯒ ꯁꯤ ꯆꯥꯍꯧꯔꯨꯅ ꯂꯪꯁꯤꯜꯂꯝꯃ ꯆꯠꯈꯤꯅꯦꯕ꯫ ꯑꯗꯨꯒꯨꯝꯂꯕ ꯍꯥꯏꯔꯤꯕ ꯁꯤꯁꯇꯦꯝꯗꯨꯒ ꯆꯞ ꯃꯥꯟꯅꯕ, ꯑꯣꯟꯂꯤ ꯑꯦꯛꯇꯨꯒꯤ ꯃꯅꯨꯡꯗ ꯌꯥꯎꯕ ꯄꯣꯏꯟ ꯑꯅꯤ ꯈꯛꯇꯅꯦꯕ ꯃꯈꯣꯏꯅ ꯑꯩꯈꯣꯏꯒꯤꯗꯃꯛꯇ ꯀꯣꯝꯊꯣꯛꯍꯜꯂꯤꯁꯦ꯫ ꯈ꯭ꯋꯥꯏꯗꯒꯤ ꯃꯔꯨꯑꯣꯏꯕ ꯔꯥꯏꯠ ꯇꯨ ꯏꯀ꯭ꯋꯦꯂꯤꯇꯤ, ꯑꯥꯔꯇꯤꯀꯜ 14ꯅ ꯄꯤꯕ ꯑꯩꯈꯣꯏ ꯑꯩꯈꯣꯏꯒꯤ ꯇꯣꯉꯥꯟ ꯇꯣꯉꯥꯟꯕ ꯙꯔꯃꯒ ꯃꯔꯤ ꯂꯩꯅꯕ ꯃꯗ꯭ꯔꯁꯥꯕꯨ ꯑꯣꯏꯔꯣ, ꯍꯤꯟꯗꯨꯒꯤꯗꯅ ꯍꯤꯟꯗꯨ ꯕꯣꯔꯗꯄꯨ ꯑꯣꯏꯔꯣ, ꯇꯣꯉꯥꯟ ꯇꯣꯉꯥꯟꯕ ꯈ꯭ꯔꯤꯁꯇꯤꯌꯥꯟꯒꯤꯁꯨ ꯈ꯭ꯔꯤꯁꯇꯤꯌꯥꯟ ꯃꯤꯁꯅꯔꯤ, ꯁꯤꯒꯨꯝꯕ ꯇꯣꯉꯥꯟ ꯇꯣꯉꯥꯟꯕ ꯏꯁꯥꯒꯤ ꯕꯣꯔꯗ ꯂꯩꯖꯕ ꯑꯗꯨꯒꯨꯝꯕ ꯃꯤꯁꯅꯔꯤꯗꯨꯗ ꯑꯇꯣꯞꯄ ꯖꯥꯇꯤ ꯌꯥꯎꯍꯜꯂꯛꯀꯦ ꯍꯥꯏꯕꯁꯤꯕꯨ ꯑꯩꯈꯣꯏ ꯌꯥꯕ ꯉꯝꯒꯗ꯭ꯔꯥ? ꯃꯗꯨ ꯁꯨꯡꯉꯝ ꯉꯝꯂꯣꯏꯕ꯫ ꯃꯗꯨꯒꯤꯗꯃꯛ ꯊꯥꯡꯒꯩ ꯁꯦꯡꯅ ꯑꯩ ꯍꯧꯖꯤꯛ ꯀꯔꯤ ꯇꯧꯁꯤꯒꯦ ꯍꯥꯏꯕꯁꯤ ꯏꯟꯇꯦꯂꯦꯛꯆꯨꯋꯦꯜꯁꯤꯡꯒ ꯇꯥꯟꯅꯖꯔꯤ꯫ ꯑꯩꯍꯥꯛꯀꯤ ꯁꯥꯏꯠꯇꯒꯤ ꯍꯦꯛ ꯑꯩꯁꯦ ꯋꯥꯛꯐꯒꯤ ꯈꯤꯂꯥꯐꯇ ꯁꯨꯃꯥꯏꯅ ꯇꯧꯗꯅ ꯑꯩꯈꯣꯏ ꯋꯥꯕꯒꯥꯏ ꯀꯦꯟꯗ꯭ꯔ ꯄ꯭ꯔꯖꯥꯒꯤ ꯃꯃꯥꯡꯗ ꯑꯩ ꯁꯤꯔꯕꯁꯨ ꯊꯥꯡꯒꯩ ꯁꯦꯡꯅ ꯀꯝꯃꯨꯅꯤꯇꯤꯒꯤꯗꯃꯛꯇ, ꯋꯥꯕꯒꯥꯏ ꯀꯦꯟꯗ꯭ꯔꯒꯤꯗꯃꯛꯇ, ꯅꯠꯇ꯭ꯔꯒ ꯏꯟꯗꯤꯌꯥꯗ ꯂꯩꯔꯤꯕ ꯃꯨꯁꯂꯤꯝꯁꯤꯡꯁꯤꯒꯤꯗꯃꯛꯇ, ꯅꯠꯇ꯭ꯔꯒ ꯁꯦꯀꯨꯂꯔꯕꯨ ꯊꯥꯗꯕ ꯑꯗꯨꯒꯨꯝꯂꯕ ꯃꯍꯥꯠꯃꯥ ꯒꯥꯟꯙꯤꯅ ꯁꯥꯒꯠꯂꯝꯕ ꯑꯥꯏꯗꯤꯌꯣꯂꯣꯖꯤꯗꯨꯕꯨ ꯁꯞꯄꯣꯔꯠ ꯇꯧꯖꯔꯨꯕꯗ ꯁꯤꯈꯤꯕꯅꯤ ꯍꯥꯏꯅ ꯃꯤꯌꯥꯝꯅ ꯂꯧꯕꯤꯌꯨ ꯍꯥꯏꯕꯁꯤ ꯑꯩ ꯁꯥꯏꯠꯇꯒꯤ ꯑꯄꯤꯜ ꯇꯧꯖꯩ꯫ ꯀꯔꯤꯁꯨ ꯍꯥꯏꯅꯤꯡꯉꯥꯏ ꯂꯩꯇꯦ꯫ So long as you do not achieve, ꯃꯌꯥꯝ ꯃꯨꯟꯅ ꯇꯥꯕꯤꯌꯨꯀꯣ, ꯁꯤꯗ ꯑꯗꯨꯝ ꯑꯩꯒꯤ ꯋꯥꯁꯤ ꯂꯣꯏꯁꯤꯟꯖꯔꯒꯦ꯫ So long as you do not achieve social liberty, whatever freedom is provided by the law is of no avail to you. ꯃꯁꯤꯒꯤ ꯑꯥꯔꯊꯁꯤ ꯃꯌꯥꯝꯁꯨ ꯈꯪꯕꯤꯔꯝꯒꯅꯤ, ꯑꯩ ꯑꯃꯨꯛꯇꯪ ꯍꯟꯗꯣꯛꯆꯔꯛꯀꯦ꯫ ꯅꯍꯥꯛꯁꯦ ꯂꯣꯅ ꯄꯤꯕ ꯅꯤꯡꯇꯝꯕꯗꯨꯒꯤ ꯃꯇꯨꯡ ꯏꯟꯅ ꯅꯍꯥꯛꯁꯦ ꯅꯤꯡꯇꯝꯂꯦ ꯍꯥꯏꯕ ꯇꯥꯔꯒꯁꯨ, ꯅꯍꯥꯛꯁꯦ ꯁꯃꯥꯖꯗ ꯃꯥꯟꯅꯕ ꯈꯨꯟꯅꯥꯏꯗ ꯍꯤꯡꯕ ꯉꯝꯗ꯭ꯔꯕ, ꯃꯥꯟꯅꯕ ꯃꯤꯠꯌꯦꯡꯒꯤ ꯃꯈꯥꯗ ꯅꯍꯥꯛꯁꯦ ꯎꯕꯤꯔꯛꯇ꯭ꯔꯕ, ꯅꯍꯥꯛꯀ ꯊꯣꯡ ꯃꯥꯟꯅꯅ ꯑꯇꯣꯞꯄ ꯖꯥꯇꯤꯒ ꯃꯥꯟꯅꯅ ꯍꯤꯡꯕ ꯉꯝꯗꯕ ꯇꯥꯔꯒꯗꯤ, ꯃꯗꯨ ꯅꯤꯡꯇꯝꯕ ꯅꯠꯇꯦ ꯍꯥꯏꯅ ꯕꯤ ꯑꯥꯔ ꯑꯝꯕꯦꯗꯀꯔꯅ ꯍꯥꯏꯕꯤꯔꯝꯃꯦ꯫ ꯃꯗꯨ ꯑꯩꯒꯤ ꯊꯥꯡꯒꯩ ꯁꯦꯡꯅ ꯆꯨꯝꯕ꯭ꯔꯥ ꯍꯥꯏꯅ ꯈꯜꯂꯤ꯫ ꯃꯁꯤꯒꯤ ꯑꯃꯠꯇ ꯉꯥꯏꯔꯕ ꯄꯥꯟꯗꯝꯗꯤ, ꯃꯁꯤꯒꯤ ꯑꯃꯠꯇ ꯉꯥꯏꯔꯕ ꯑꯩꯈꯣꯏꯅ ꯂꯧꯒꯗꯕ ꯁ꯭ꯇꯦꯞꯇꯤ, ꯁꯦꯀꯨꯂꯔꯗ ꯕꯦꯁ ꯇꯧꯕ, ꯁꯣꯁꯤꯌꯦꯂꯤꯖꯝꯗ ꯕꯦꯁ ꯇꯧꯕ, ꯑꯗꯨꯒꯨꯝꯂꯕ ꯅꯟ ꯚꯥꯏꯂꯦꯟꯁꯇ ꯕꯦꯁ ꯇꯧꯗꯕ ꯑꯗꯨꯒꯨꯝꯕ ꯀꯣꯡꯒ꯭ꯔꯦꯁ ꯄꯥꯔꯇꯤꯅ ꯆꯪꯁꯤꯜꯂꯛꯂꯤꯕ ꯚꯣꯠ ꯆꯣꯔ ꯒꯗꯤ ꯆꯣꯔ ꯍꯥꯏꯕꯒꯤ ꯁꯤꯒꯅꯦꯆꯔ ꯀꯦꯝꯄꯦꯟꯁꯦ ꯑꯩꯈꯣꯏ ꯋꯥꯕꯒꯥꯏ ꯀꯦꯟꯗ꯭ꯔꯗ ꯂꯩꯔꯤꯕ ꯃꯤ 31,000ꯁꯦ ꯊꯥꯡꯒꯩ ꯁꯦꯡꯅ ꯃꯤ ꯑꯃ ꯐꯥꯎꯕ ꯂꯦꯝꯗꯕꯤꯗ ꯁꯤꯒꯅꯦꯆꯔꯁꯦ ꯄꯤꯔꯒ ꯑꯩꯈꯣꯏ ꯑꯃꯨꯛꯇꯪ ꯗꯤꯜꯂꯤꯗ ꯊꯥꯅꯕ ꯇꯧꯁꯦꯕ꯫ ꯔꯥꯍꯨꯜꯖꯤꯗ ꯑꯃꯨꯛꯇꯪ ꯎꯠꯁꯦꯕ꯫ ꯑꯩꯈꯣꯏ ꯋꯥꯕꯒꯥꯏ ꯀꯦꯟꯗ꯭ꯔꯅ ꯍꯥꯏꯔꯤꯕ ꯚꯣꯠ ꯆꯣꯔ ꯒꯗꯤ ꯆꯣꯔ, ꯑꯩꯈꯣꯏꯒꯤ ꯔꯥꯏꯠ ꯃꯠꯅꯅꯕ, ꯑꯩꯈꯣꯏꯒꯤ ꯚꯣꯇꯤꯡ ꯔꯥꯏꯠ ꯃꯥꯡꯍꯟꯅꯅꯕ, ꯃꯥꯏꯅꯣꯔꯤꯇꯤꯁꯤꯡꯕꯨ ꯃꯥꯡꯍꯟꯅꯅꯕ, ꯅꯝꯁꯤꯟꯅꯅꯕ ꯍꯣꯠꯅꯔꯤꯕ, ꯏꯟꯗꯤꯖꯤꯅꯁ ꯄꯤꯄꯜꯁꯤꯡꯕꯨ ꯅꯝꯁꯤꯟꯅꯅꯕ, ꯃꯥꯡꯍꯟꯅꯅꯕ ꯍꯣꯠꯅꯔꯤꯕꯁꯦ ꯑꯩꯈꯣꯏ ꯌꯥꯗꯦ ꯍꯥꯏꯕꯁꯦ ꯏꯟꯁꯥꯜꯂꯥ ꯑꯃꯨꯛꯇꯪ ꯎꯠꯃꯤꯟꯅꯁꯦꯕ꯫ ꯏꯟꯁꯥꯜꯂꯥ ꯌꯥꯔꯦꯀꯣ꯫ ꯍꯌꯦꯡꯗꯒꯤ ꯌꯨꯝꯊꯣꯡ ꯈꯨꯗꯤꯡꯒꯤ ꯁꯥꯏꯟ ꯑꯁꯦ ꯇꯧꯕ ꯂꯥꯛꯆꯔꯒꯅꯤ, ꯇꯧꯍꯟꯅꯅꯕ꯫ ꯍꯥꯏꯕꯗꯤ ꯃꯁꯤ ꯑꯔꯥꯟꯕ ꯅꯠꯇꯦ, ꯃꯌꯥꯝ ꯈꯪꯈ꯭ꯔꯦꯗꯅ꯫ ꯑꯩꯈꯣꯏꯒꯤ ꯈꯤꯂꯥꯐꯇ ꯑꯩꯈꯣꯏꯕꯨ ꯅꯝꯁꯤꯟꯅꯅꯕ ꯃꯈꯣꯏꯅ ꯚꯣꯠꯁꯦ ꯍꯨꯔꯥꯟ ꯍꯨꯔꯥꯜꯂꯒ ꯁꯨꯝ ꯁꯔꯀꯥꯔꯁꯤ ꯄꯥꯏꯗꯅ ꯍꯟꯗꯛꯀꯤ ꯇꯥꯝ ꯑꯍꯨꯝꯂꯛ ꯁꯨꯈ꯭ꯔꯕꯅꯦꯕ꯫ ꯍꯧꯖꯤꯛ ꯇꯧꯔꯤꯕ ꯊꯧꯑꯣꯡꯁꯤꯗꯤ ꯇꯥꯝ ꯃꯔꯤꯔꯛ, ꯃꯉꯥꯔꯛ, ꯇꯔꯨꯛꯂꯛ, ꯇꯔꯦꯠꯂꯛ ꯂꯦꯞꯇꯅ ꯃꯣꯏꯅ ꯄꯥꯏꯈꯤꯗꯧꯔꯦꯕ꯫ ꯃꯗꯨ ꯑꯩꯈꯣꯏ ꯀꯅꯥꯗ ꯑꯜꯇꯤꯃꯦꯠꯂꯤ ꯅꯣꯛ ꯇꯧꯒꯅꯤ ꯍꯥꯏꯕ ꯃꯇꯝꯗ ꯁꯨꯄ꯭ꯔꯤꯝ ꯀꯣꯔꯠꯇ꯫ ꯑꯩꯈꯣꯏꯒꯤ ꯋꯥꯛꯐ ꯑꯁꯤ ꯁꯨꯄ꯭ꯔꯤꯝ ꯀꯣꯔꯠꯅ ꯀꯜꯂꯛꯏꯗꯅ, ꯑꯗꯨꯃꯥꯏꯅ ꯁꯨꯄ꯭ꯔꯤꯝ ꯀꯣꯔꯠꯇ ꯑꯩꯈꯣꯏꯒꯤ ꯁꯤꯒꯅꯦꯆꯔꯁꯦ ꯀꯔꯣꯔ 5 ꯔꯥꯍꯨꯜꯖꯤꯅ ꯇꯥꯔꯒꯦꯠ ꯇꯧꯔꯤ꯫ ꯍꯥꯏꯔꯤꯕ ꯀꯔꯣꯔ 5ꯁꯦ ꯑꯩꯈꯣꯏꯅ ꯁꯕꯃꯤꯠ ꯇꯧꯔꯀꯥꯟꯗ ꯁꯨꯡꯁꯣꯏ ꯁꯣꯏꯗꯅ ꯑꯩꯈꯣꯏꯕꯨ ꯑꯋꯥꯕ ꯄꯤꯈꯤꯕ, ꯑꯩꯈꯣꯏꯕꯨ ꯑꯍꯤꯡ ꯇꯨꯝꯍꯟꯈꯤꯗꯕ, ꯑꯩꯈꯣꯏꯕꯨ ꯅꯩꯈꯤꯕ ꯀꯅꯥ? BJP, Narendra Modi, Amit Shah ꯑꯃꯗꯤ ꯑꯩꯈꯣꯏꯕꯨ ꯋꯥꯍꯟꯅꯅꯕ ꯂꯥꯂꯣꯡ ꯇꯧꯔꯤꯕ ꯃꯈꯣꯏꯒꯤ ꯑꯣꯔꯒꯅꯥꯏꯖꯦꯁꯟꯗꯨ ꯄꯟꯖꯔꯣꯏꯒꯦꯀꯣ꯫ ꯍꯥꯏꯔꯤꯕꯁꯤꯡꯁꯦ ꯖꯦꯜꯗ ꯍꯥꯞꯆꯤꯟꯅꯅꯕꯅꯦꯕ꯫ ꯑꯗꯨꯅ ꯏꯆꯤꯜ ꯏꯅꯥꯎꯁꯦ, ꯃꯁꯤꯗꯤ ꯑꯩꯒꯤ ꯋꯥꯈꯜꯗꯗꯤ ꯃꯤ ꯑꯃꯐꯥꯎꯕ ꯆꯤꯠꯊꯗꯅ ꯁꯥꯏꯟ ꯇꯧꯕꯤꯔꯛꯀꯅꯤ ꯍꯥꯏꯅ ꯊꯥꯖꯩ꯫